ꯁꯤꯒ ꯂꯩꯔꯦ꯫ ꯍꯧꯖꯤꯛꯀꯤꯗꯨꯒ ꯈꯤꯇꯪ ꯁꯪꯒꯣꯝ ꯍꯥꯞꯇꯣꯏꯅꯦꯕ꯫ ꯃꯌꯥꯝ꯫ ꯍꯥꯏ ꯃꯌꯥꯝ, ꯃꯌꯥꯝ ꯉꯁꯤꯒꯤ ꯑꯅꯧꯕ ꯚꯤꯗꯤꯑꯣꯁꯤꯗ ꯇꯔꯥꯝꯅ ꯑꯣꯛꯆꯔꯤ꯫ ꯍꯥꯏꯕ ꯀꯩꯅꯣ? ꯃꯌꯥꯝ, ꯑꯩꯈꯣꯏ ꯈꯨꯟꯅꯤꯁꯦ, ꯏꯄꯥꯝꯒꯤ꯫ ꯑꯩꯒ ꯏꯆꯥꯅꯨꯄꯥꯒ ꯏꯅꯥꯎꯅꯨꯄꯤꯒ, ꯅꯪ ꯂꯣꯏ ꯌꯥꯎꯔꯦ꯫ ꯀꯅꯥꯝ ꯌꯥꯎꯗꯦ, ꯑꯍꯨꯝꯇꯪꯅꯤ꯫ ꯑꯩꯈꯣꯏ ꯍꯧꯖꯤꯛ ꯀꯩꯅꯣ ꯆꯠꯇꯣꯔꯤꯕ ꯃꯌꯥꯝꯁꯨ ꯈꯪꯉꯝꯃꯅꯤ, ꯀꯦꯛꯀꯤ ꯑꯣꯏꯅꯦꯅ꯫ ꯑꯗꯨꯅ ꯀꯦꯛ ꯂꯩꯕꯒꯤ ꯑꯩꯈꯣꯏ ꯆꯠꯇꯣꯔꯤꯅꯤ꯫ ꯑꯗꯣ ꯌꯦꯡꯁꯤ, ꯀꯦꯛꯀꯤ ꯃꯆꯜꯁꯤꯡꯗꯣ ꯑꯩꯈꯣꯏꯅ ꯂꯩꯕꯁꯤꯡꯗꯣ꯫ ꯑꯗꯨꯝ ꯑꯩꯈꯣꯏꯒꯤꯅꯦ, ꯁ꯭ꯋꯥꯏꯁꯤꯒ ꯑꯩꯈꯣꯏ ꯈꯨꯟꯁꯤꯒꯤ ꯀꯩꯅꯣ ꯇꯧꯔꯤꯑꯕ, ꯃꯅꯥꯛꯇ ꯍꯥꯏꯗꯤ ꯕꯖꯥꯔ ꯃꯆꯥ ꯑꯃ ꯂꯩ, ꯀꯩꯅꯣꯒꯤ, ꯀꯌꯥ ꯍꯥꯏꯗꯣꯏꯅꯣ, ꯑꯗꯨꯒꯤ ꯕꯖꯥꯔꯗꯨꯒ ꯆꯠꯇꯣꯏꯅꯤ, ꯕꯖꯥꯔ ꯃꯆꯥꯅꯤ꯫ ꯑꯗꯣ ꯃꯌꯥꯝꯗꯁꯨ ꯕꯖꯥꯔ ꯃꯆꯥꯗꯣ ꯌꯦꯡꯍꯜꯂꯛꯀꯦꯕ꯫ ꯑꯗꯒꯤ ꯑꯩꯈꯣꯏꯅ ꯀꯦꯛ ꯂꯩꯕꯒꯤ ꯃꯆꯜꯗꯨꯁꯨ ꯃꯌꯥꯝꯗ ꯑꯗꯨꯝ ꯌꯦꯡꯍꯜꯂꯛꯀꯦ꯫ ꯑꯗꯩ ꯏꯆꯥꯅꯨꯄꯥꯗꯨꯁꯨ ꯈꯤꯇꯪ ꯃꯁꯥ ꯉꯝꯗꯦ, ꯑꯗꯨꯅ ꯃꯥꯒꯤꯁꯨ ꯍꯤꯗꯥꯛ ꯑꯣꯏꯅ ꯂꯧꯕ ꯆꯠꯂꯤꯅꯦꯕ ꯑꯩꯈꯣꯏꯁꯦ꯫ ꯆꯠꯄ ꯑꯣꯏꯅ ꯑꯗꯨꯝ ꯃꯌꯥꯝꯗ ꯕ꯭ꯂꯣꯛ ꯃꯆꯥ ꯑꯃꯁꯨ ꯅꯝꯍꯜꯂꯛꯑꯒꯦ, ꯌꯦꯡꯍꯜꯂꯛꯑꯒꯦ ꯅꯝꯃꯒ꯫ ꯑꯗꯒꯤ ꯑꯗꯨꯝ ꯑꯩꯈꯣꯏꯒꯤ ꯈꯨꯟꯁꯤꯁꯨ ꯃꯌꯥꯝ ꯑꯗꯨꯝ ꯌꯦꯡꯕꯤꯔꯣꯁꯦ꯫ ꯑꯩꯈꯣꯏꯒꯤ ꯈꯨꯟꯅꯤꯁꯦ, ꯑꯩꯒꯤ ꯏꯄꯥꯝꯒꯤ꯫ ꯁꯤꯅꯤ ꯏꯆꯥꯅꯨꯄꯥ꯫ ꯂꯥꯛꯑꯣꯁꯦ꯫ मैंने बोला था ना, ꯃꯃꯥꯒꯤꯁꯨ ꯀꯌꯥ ꯕꯣꯜ ꯈꯨꯂꯥ ꯄ꯭ꯔꯁꯥꯗ ꯍꯥꯏꯐꯦꯠ ꯅꯨꯡꯉꯥꯏ ꯌꯦꯡꯕꯗ ꯅꯠꯇ꯭ꯔꯥ? ꯀꯦꯃꯦꯔꯥꯁꯦ ꯁꯦꯡꯅ ꯎꯏ ꯅꯠꯇ꯭ꯔꯥ? ꯀꯦꯃꯦꯔꯥ ꯁꯦꯡꯅ ꯎꯏ ꯁꯤꯒꯗꯤ꯫ ꯑꯗꯨꯃꯥꯏꯅ ꯌꯦꯡ ꯌꯦꯡꯕꯗ ꯈꯣꯡ ꯃꯈꯥ ꯇꯥꯈꯤꯅꯤ꯫ ꯅꯪꯅ ꯉꯥꯡꯕꯁꯦ꯫ ꯑꯗꯣ ꯑꯩ ꯑꯁꯤꯁꯦ ꯃꯉꯥꯈꯛ ꯂꯧꯔꯒꯦ ꯍꯥꯏꯅ ꯇꯧꯔꯤꯕ꯫ দিও। কত? ꯑꯩ ꯗꯦꯔꯤ ꯃꯤꯜꯛ ꯑꯣꯏꯅ ꯂꯧꯔꯅꯤ꯫ এটা দিও, এটা কত? 45꯫ ꯑꯗꯨꯝ ꯃꯌꯥꯝ, ꯑꯩ ꯑꯁꯤ ꯑꯅꯤꯈꯛ ꯂꯧꯔꯦ꯫ ꯑꯉꯥꯡ ꯆꯥꯅꯕꯗꯤ ꯂꯧꯗ꯭ꯔꯦ꯫ ꯑꯊꯨꯝꯕꯁꯦ ꯑꯉꯥꯡ ꯃꯁꯥ ꯉꯝꯗꯕꯗ ꯆꯥꯕ ꯐꯠꯇꯦꯕ꯫ ꯑꯗꯨꯅ ꯑꯁꯤꯇ ꯑꯣꯏꯅ ꯂꯧꯔꯦ꯫ ꯕꯇꯔ ꯂꯩꯔꯣꯏꯗ꯭ꯔꯣ? বাটার আছে, বাটার। ছোট একটা দেও, বাটার ছোট। ꯃꯌꯥꯝ, ꯑꯩꯅ ꯂꯩꯔꯛꯄ ꯕꯤꯁꯀꯨꯠꯇꯣ ꯑꯁꯤꯒ ꯂꯩꯔꯦ꯫ ꯕꯤꯁꯀꯨꯠꯇꯣ ꯑꯩꯈꯣꯏ ꯃꯇꯦꯛ ꯃꯇꯦꯛ ꯑꯣꯏꯅ ꯊꯨꯗꯦꯛꯑꯦꯕ ꯕꯤꯁꯀꯨꯠꯁꯦ꯫ ꯑꯗꯨꯒꯒꯤ ꯁꯤꯒꯅꯅꯦ ꯃꯥꯒꯤ ꯃꯌꯥꯏꯗ ꯌꯥꯎꯕ ꯃꯥꯒꯤ ꯀ꯭ꯔꯤꯝꯗꯣ ꯑꯗꯨ ꯁꯤꯒ ꯍꯥꯞꯆꯜꯂꯦ꯫ ꯑꯗꯩ ꯗꯦꯔꯤ ꯃꯤꯜꯛ ꯑꯩꯅ ꯂꯧꯕꯗꯣ ꯑꯗꯨꯗꯨꯁꯨ ꯁꯨꯝ ꯁꯤꯒ ꯍꯥꯞꯆꯜꯂꯦ꯫ ꯑꯗꯨꯒꯒꯤ ꯑꯁꯤꯅ ꯉꯔꯥꯡ ꯑꯩꯈꯣꯏꯅ ꯑꯝꯇꯪ ꯌꯦꯡꯕ, ꯍꯥꯏꯕꯗꯤ ꯑꯣꯏꯒꯗ꯭ꯔꯥ ꯍꯥꯏꯗꯅ ꯕꯇꯔꯁꯦ ꯁꯤꯒ ꯂꯩꯔꯦ꯫ ꯕꯇꯔꯁꯤꯒ ꯈꯤꯇꯪ ꯂꯧꯔꯒ ꯉꯔꯥꯡ ꯁꯤꯁꯦ ꯑꯗꯨꯝ ꯇ꯭ꯔꯥꯏ ꯇꯧꯕꯅꯦꯕ꯫ ꯑꯁꯤꯁꯦ ꯁꯤꯒ ꯂꯩꯔꯦ꯫ ꯑꯗꯨꯗꯒꯤ ꯁꯪꯒꯣꯝꯁꯤꯒ ꯂꯩꯔꯦ꯫ ꯌꯨꯝꯒꯤ ꯑꯁꯨꯝꯕ, ꯑꯩꯈꯣꯏꯒꯤꯗꯤ ꯁꯟꯗꯣ ꯂꯩꯌꯦꯕ, ꯑꯗꯨꯒꯤꯅ ꯌꯨꯝꯒꯤ ꯑꯁꯨꯝꯕ ꯑꯣꯏꯅ ꯊꯝꯃꯦ꯫ ꯑꯗꯨꯗꯒꯤ ꯑꯁꯤꯒꯅ ꯆꯤꯅꯤ ꯂꯩꯔꯦ꯫ ꯆꯤꯅꯤꯁꯤꯁꯨ ꯒ꯭ꯔꯥꯏꯟ ꯇꯧꯗꯣꯏꯅꯤ, ꯍꯥꯏꯗꯤ ꯒ꯭ꯔꯛ ꯒ꯭ꯔꯛ ꯇꯛꯇꯣꯏꯅꯦꯕ ꯁꯤꯝꯁꯨꯀꯣ꯫ ꯑꯗꯨꯒꯒꯤ ꯄꯨꯝꯅꯃꯛꯁꯦ ꯃꯆꯜꯁꯦ ꯁꯤꯒ ꯂꯩꯔꯦ꯫ ꯑꯗꯣ ꯑꯇꯩꯗꯨꯗꯤ ꯑꯗꯨꯝ ꯍꯥꯏꯗꯤ ꯃꯈꯥ ꯇꯥꯕꯗꯣ ꯑꯗꯨꯝ ꯌꯦꯡꯃꯤꯟꯅꯔꯁꯤ꯫ ꯍꯧꯖꯤꯛ ꯑꯩꯈꯣꯏꯁꯦ ꯁꯨꯝ ꯀꯩꯀꯩ ꯑꯩ ꯏꯅꯥꯎꯅꯨꯄꯤꯅ ꯁꯦꯝꯕ ꯄꯣꯠ ꯑꯃꯈꯛꯀ ꯌꯦꯡꯕꯤꯌꯨ ꯃꯌꯥꯝ꯫ ꯑꯁꯤꯁꯤꯅ ꯃꯥ ꯃꯇꯣꯟꯁꯤꯅ ꯃꯦꯠꯂꯒ ꯍꯥꯞꯄꯗꯤ ꯍꯣꯔꯦꯟ ꯀꯩꯅꯣ ꯇꯧꯔꯒ ꯁꯦꯝꯗꯣꯏꯅꯦꯕ, ꯃꯥ ꯀ꯭ꯔꯤꯝꯒꯤ ꯗꯤꯖꯥꯏꯟ ꯁꯦꯝꯅꯕꯅꯦꯕ꯫ ꯑꯗꯒꯤ ꯑꯁꯤꯒ ꯑꯃꯁꯨ ꯂꯩꯔꯝꯃꯦ, ꯃꯥꯅ ꯉꯔꯥꯡ ꯁꯦꯝꯃꯤꯅꯤꯁꯦ꯫ ꯍꯥꯏꯕꯗꯤ ꯍꯥꯏꯔꯤꯗꯤꯅꯦ, ꯑꯩꯈꯣꯏꯅ ꯗꯨꯀꯥꯟ ꯆꯠꯇ꯭ꯔꯤꯉꯩ ꯃꯃꯥꯡꯗ ꯁꯦꯝꯃꯤꯅꯦꯕ, ꯃꯥꯅ ꯑꯗꯨꯝ ꯊꯝꯃꯝꯃꯦꯕ ꯅꯣꯡꯃ ꯃꯃꯥꯡꯗ ꯁꯦꯝꯖꯤꯜꯂꯒ꯫ ꯑꯩꯈꯣꯏꯅꯤꯅ ꯀꯦꯛ ꯁꯦꯝꯁꯤ ꯍꯥꯏꯅ ꯍꯥꯏꯕꯗꯨꯒ ꯁꯤ ꯁꯦꯝꯖꯤꯜꯂꯝꯃꯤꯅꯤ꯫ ꯑꯁꯤꯁꯦ ꯎꯔꯕ? ꯑꯩꯈꯣꯏ ꯍꯧꯖꯤꯛ ꯍꯥꯞꯄꯒꯦ꯫ ꯑꯩꯈꯣꯏꯒꯤ ꯏꯃꯨꯡꯁꯦ ꯈꯔ ꯃꯝꯃꯤ, ꯑꯗꯨꯅ ꯃꯌꯥꯝ ꯑꯩ ꯁꯨꯃꯥꯏꯅ ꯁꯨꯝ ꯍꯥꯏꯗꯤ ꯀꯩꯅꯣ ꯇꯧꯔꯦ, ꯍꯥꯞꯆꯜꯂꯦ꯫ ꯍꯥꯞꯆꯜꯂꯣ꯫ ꯀꯔꯤꯅꯣ? ꯒ꯭ꯔꯥꯏꯟꯗꯔ ꯍꯥꯞꯄꯁꯨ ꯍꯩꯇꯦ꯫ ꯃꯌꯥꯝ ꯒ꯭ꯔꯥꯏꯟ ꯇꯧꯗꯣꯔꯦ꯫ ꯈꯪꯗꯦ, ꯈꯔ ꯌꯥꯎꯕ꯭ꯔꯥ ꯈꯪꯗꯦ꯫ ꯍꯥꯞꯆꯜꯂꯣ꯫ ꯑꯩꯈꯣꯏꯒꯤꯁꯦ ꯃꯇꯨꯡ ꯑꯗꯨꯝ ꯂꯩꯗꯣꯏꯔꯥ ꯈꯪꯗꯦ꯫ ꯇꯣꯏꯔꯒꯗꯤ ꯄꯤꯛꯁꯟꯈ꯭ꯔꯦ ꯅꯠꯇ꯭ꯔꯥ? ꯅꯠꯇ꯭ꯔꯥ? ꯆꯤꯅꯤ ꯂꯩꯔꯦ ꯁꯤꯒ, ꯆꯤꯅꯤ ꯑꯃꯨꯛ ꯇꯧꯔꯅꯤ꯫ ꯆꯤꯅꯤꯁꯤꯒ ꯂꯩꯔꯦ ꯃꯌꯥꯝ, ꯀꯌꯥꯝ ꯄꯥꯎꯗꯔꯁꯦ ꯄꯨꯔꯥ ꯄꯥꯎꯗꯔ ꯑꯣꯟꯈ꯭ꯔꯦ ꯌꯦꯡꯉꯨ꯫ ꯍꯥꯟꯅ ꯁꯤ ꯇꯣꯠꯈꯤꯁꯤꯅ꯫ ꯀꯩꯁꯦ ꯌꯦꯡ ꯆꯤꯅꯤ ꯄꯨꯟꯁꯤꯜꯂꯣꯏꯗ꯭ꯔꯣ? ꯁꯪꯒꯣꯝ ꯍꯥꯟꯅ ꯇꯧꯗꯣꯔꯕꯣ? ꯀꯌꯥꯝ ꯆꯪꯕ? ꯕꯤꯁꯀꯨꯠ ꯀꯌꯥꯅꯣ? ꯁꯪꯒꯣꯝꯁꯦ ꯍꯧꯖꯤꯛ ꯃꯌꯥꯝ ꯍꯩꯖꯤꯜꯂꯦ, ꯁꯪꯒꯣꯝꯁꯦ꯫ ꯁꯪꯒꯣꯝꯅꯤꯀꯣ? ꯁꯪꯒꯣꯝ ꯅꯠꯇꯗꯤ ꯃꯤ ꯑꯣꯏ꯫ ꯑꯣꯏꯗꯕꯗ ꯅꯪ꯫ ꯍꯧꯖꯤꯛ ꯆꯤꯅꯤ ꯑꯃꯨꯛ ꯍꯥꯞꯆꯤꯜꯂꯒꯦ, ꯑꯩꯈꯣꯏꯒꯤ ꯅꯪꯕꯁꯦ ꯌꯥꯔꯅꯤ꯫ ꯑꯁ, ꯀꯩꯅꯣꯅꯦ, ꯂꯥꯏꯠ ꯃꯉꯥꯜꯁꯦ ꯆꯤꯅꯤꯒ ꯎꯗꯦ, ꯎꯔꯦ꯫ ꯅꯪꯕꯨ ꯀꯦꯛꯅꯤꯅꯅꯦ, ꯈꯔ ꯊꯨꯝꯃꯟꯕꯩ ꯃꯊꯧ ꯇꯥꯅꯤ, ꯈꯔ ꯌꯥꯝ ꯍꯥꯞꯆꯤꯜꯂꯣ꯫ ꯃꯌꯥꯝ ꯁꯤ ꯑꯃꯨꯛ ꯍꯥꯞꯆꯤꯜꯂꯅꯤ꯫ ꯍꯧꯖꯤꯛ ꯀꯩ ꯍꯥꯏ, ꯃꯣꯏꯒꯤ ꯕꯦꯀꯤꯡꯒꯤ ꯀꯩꯅꯣ ꯄꯥꯎꯗꯔꯗꯣ ꯑꯩꯈꯣꯏꯅ ꯁꯦꯝꯂꯒꯦ꯫ ꯑꯇꯣꯞꯄ ꯑꯃꯨꯛ ꯀꯣꯜ ꯂꯩꯇꯦ꯫ ꯁꯤꯅ ꯃꯥꯒꯤ ꯀꯩꯅꯣꯁꯦ, ꯁꯦꯞꯁꯦ ꯆꯞ ꯆꯥꯔꯤꯕ꯫ ꯑꯗꯨꯅ ꯁꯤꯒ ꯔꯦꯗꯤꯗ ꯂꯩꯔꯦ꯫ ꯑꯗꯒꯤ ꯑꯩꯈꯣꯏ ꯁꯤꯕꯨꯗꯤ ꯀꯣꯟꯅ ꯁꯦꯝꯃꯅꯤ, ꯑꯗꯨꯝ ꯌꯦꯡꯉꯁꯤ꯫ ꯑꯗꯒꯤ ꯑꯍꯥꯟꯕꯗ ꯇꯩꯊꯣꯛꯑꯕꯣ? ꯑꯣ, ꯊꯥꯎꯗꯣ ꯇꯩꯁꯜꯂꯒ꯫ ꯕꯇꯔꯅ ꯑꯣꯏꯅ ꯇꯩꯔꯦ ꯁꯨꯝ꯫ ꯏꯌꯥꯡ ꯀꯪꯕꯩ ꯈꯨꯠ꯫ ꯃꯈꯣꯟꯁꯤꯅ ꯈꯔ ꯇꯞꯄꯤꯕ ꯚꯤꯗꯤꯑꯣ ꯅꯝꯃꯗꯤ꯫ ꯅꯝꯗ꯭ꯔꯒꯅ ꯀꯔꯤꯅꯣ? ꯃꯁꯤꯅ ꯀꯩꯅꯣ? ꯆꯦꯁꯦ ꯑꯗꯨꯗꯒꯤ ꯀꯣꯔꯣꯛꯀꯣꯏꯅ ꯀꯛꯑꯅꯤ꯫ ꯑꯩ ꯃꯥꯞꯀ ꯈꯪꯗꯦ, ꯀꯛ ꯂꯣꯏꯔ ꯌꯦꯡꯁꯤꯒꯦ ꯀꯃꯥꯏꯅ ꯇꯧꯕ ꯍꯥꯏꯅ꯫ ꯊꯥ ꯑꯣꯜꯍꯟꯒꯦ꯫ ꯊꯥꯆꯦꯠꯂ ꯊꯥꯕꯨꯝꯂ? ꯐꯨꯜ ꯃꯨꯟ꯫ ꯐꯨꯜ ꯃꯨꯟ ꯑꯣꯜ꯫ ꯍꯥꯞ ꯃꯨꯟꯂ ꯐꯨꯜ ꯃꯨꯟꯂ, ꯑꯗꯩ ꯑꯃꯅ ꯀꯔꯤ ꯀꯧꯏ? ꯑꯗꯨꯗꯤ ꯈꯪꯖꯗ꯭ꯔꯦ ꯃꯌꯥꯝ꯫ ꯌꯦꯡꯉꯣ ꯑꯝꯇꯪ꯫ ꯃꯌꯥꯝ ꯁꯨꯃꯥꯏꯅ ꯀꯛꯑꯦ, ꯁꯨꯝ ꯁꯨꯃꯥꯏꯅ ꯍꯥꯞꯄꯦ꯫ ꯃꯄꯥꯟ ꯀꯛꯁꯦ ꯍꯥꯏꯔꯣ? ꯀꯛꯑꯔꯣꯏ ꯁꯤꯗ, ꯀꯩꯗꯧꯕꯅꯣ? ꯑꯣꯏꯖꯅꯤꯗꯣ꯫ ꯃꯌꯥꯝ, ꯑꯩ ꯍꯧꯖꯤꯛ ꯊꯥꯡꯒꯠꯂꯦ꯫ ꯊꯥꯡꯒꯠꯂꯒ ꯏꯁꯤꯡꯁꯦ ꯑꯩꯅ ꯑꯗꯨꯝ ꯃꯊꯛꯇ ꯈꯤꯇꯪ ꯂꯨꯝꯅꯕꯒꯤ ꯀꯨꯞꯁꯟꯖꯕꯅꯤ꯫ ꯑꯗꯣ ꯃꯤꯅꯤꯠ 3-4 ꯃꯇꯨꯡꯗ ꯑꯃꯨꯛ, ꯃꯤꯅꯤꯠ 3-4 ꯅꯠꯇꯦꯀꯣ, ꯈꯔ ꯀꯨꯏ ꯊꯝꯒꯅꯤ, 30-40 ꯃꯤꯅꯤꯠ ꯊꯝꯃꯅꯤ꯫ ꯑꯗꯣ ꯊꯝꯕꯗꯣ ꯑꯗꯨꯒꯤ ꯃꯇꯨꯡꯗ ꯑꯃꯨꯛ ꯍꯥꯏꯗꯤ ꯌꯦꯡꯉꯁꯤ ꯑꯣꯏꯕ꯭ꯔꯥ ꯑꯣꯏꯗꯕ꯭ꯔꯥ꯫ ꯑꯗꯨꯝ ꯍꯧꯖꯤꯛ ꯑꯗꯨꯒꯤ ꯃꯅꯨꯡꯗꯨꯒ ꯀꯦꯛꯀꯤ ꯑꯩꯈꯣꯏꯒꯤ ꯀ꯭ꯔꯤꯝꯗꯣ ꯁꯦꯝꯅꯕ ꯇꯧꯔꯒꯦ꯫ ꯀ꯭ꯔꯤꯝꯗꯣ ꯍꯥꯞꯆꯔꯣ꯫ ꯁꯤꯅ ꯑꯃꯨꯛ ꯀ꯭ꯔꯤꯝ ꯁꯦꯝꯗꯣꯏꯕ, ꯕꯇꯔꯗ ꯆꯤꯅꯤ ꯍꯥꯞꯄꯤꯕ꯫ ꯁꯦꯝꯕꯩꯗꯣ ꯁꯤꯒ ꯂꯩꯔꯦ꯫ ꯍꯧꯖꯤꯛꯀꯤꯗꯨꯒ ꯈꯤꯇꯪ ꯁꯪꯒꯣꯝ ꯍꯥꯞꯇꯣꯏꯅꯦꯕ꯫ ꯆꯤꯅꯤ ꯃꯀꯨꯞꯅꯤ ꯑꯃꯨꯛꯀ ꯍꯥꯞꯆꯤꯜꯂꯤꯕ꯫ ꯑꯗꯨꯗꯒꯤ ꯑꯃꯨꯛꯀ ꯒ꯭ꯔꯥꯏꯟ ꯇꯧꯔꯅꯤ꯫ ꯑꯗꯣ ꯑꯩꯈꯣꯏ ꯍꯧꯖꯤꯛ ꯏꯁꯤꯡ ꯁꯥꯍꯜꯂꯦ꯫ ꯏꯁꯤꯡ ꯏꯁꯤꯡꯁꯦ ꯃꯊꯨꯟꯗ ꯁꯨꯃꯥꯏꯅ ꯁꯧꯍꯜꯂꯒ ꯑꯩꯈꯣꯏꯒꯤ ꯃꯊꯛꯀꯤ ꯃꯣꯏꯒꯤ ꯀ꯭ꯔꯤꯝꯗꯣ ꯁꯦꯝꯅꯦꯕ꯫ ꯀ꯭ꯔꯤꯝ ꯍꯥꯏꯗꯤ ꯀꯩꯅꯣꯅꯤꯀꯣ, ꯀꯣꯐꯤꯁꯤꯒꯤ ꯑꯩꯈꯣꯏ ꯀꯦꯛꯀꯤ ꯃꯊꯛꯇ ꯍꯥꯞꯄꯗꯣ ꯑꯗꯨꯅꯦꯕ꯫ ꯑꯗꯩ ꯋꯥꯏꯠ ꯀ꯭ꯔꯤꯝꯗꯤ ꯃꯌꯥꯝ ꯁꯦꯝ ꯂꯣꯏꯔꯦ, ꯑꯗꯣ ꯌꯦꯡꯍꯜꯂꯛꯀꯦ꯫ ꯑꯍꯥꯟꯕꯗ ꯀꯦꯛ ꯑꯝꯇꯪ ꯌꯦꯡꯉꯁꯤ, ꯑꯩꯈꯣꯏꯒꯤ ꯀꯦꯛꯁꯦ ꯀꯃꯥꯏꯅ ꯇꯧꯕ ꯍꯥꯏꯗꯅ꯫ ꯑꯗꯣ ꯑꯩ ꯍꯧꯖꯤꯛ ꯀꯥꯆꯞꯄꯤꯅ ꯑꯝꯇꯪ ꯆꯞꯄꯒ ꯄ꯭ꯂꯦꯠꯁꯦ ꯇꯞꯅ ꯂꯧꯊꯣꯛꯀꯦ꯫ ꯑꯝꯇ ꯆꯞꯄꯧꯕ, ꯑꯝꯇ ꯆꯞꯄꯧꯕ꯫ ꯌꯥꯕ꯭ꯔꯥ? ꯄꯥꯏꯌꯨꯁꯦ ꯑꯝꯇ꯫ ꯆꯞꯄ꯫ ꯑꯩꯁ꯫ ꯉꯥꯏꯈꯣ, ꯉꯥꯏꯈꯣ꯫ ꯃꯌꯥꯝ ꯎꯔꯕ? ꯐꯖꯕꯅ ꯂꯣꯏꯔꯦ꯫ ꯈꯨꯐꯖ ꯑꯃ ꯆꯥꯗ꯭ꯔꯦ ꯀꯦꯛꯁꯦ꯫ ꯈꯤꯇꯪꯗꯤ ꯃꯍꯤꯁꯦ ꯋꯥꯠꯂꯦꯕ꯫ ꯕꯨꯗꯨꯛ ꯕꯨꯗꯨꯛꯇꯨ ꯃꯌꯥꯏꯗ ꯃꯍꯤ ꯈꯔ, ꯍꯥꯏꯗꯤ ꯀꯩꯅꯣꯁꯦ ꯈꯔ ꯁꯧꯔꯤ꯫ ꯑꯗꯨꯗꯒꯤ ꯑꯗꯨꯒꯤ ꯃꯊꯛꯇ ꯑꯩꯈꯣꯏꯒꯤ ꯍꯧꯖꯤꯛ ꯑꯩꯅ ꯍꯥꯏꯔꯤꯕ ꯇꯨ ꯀ꯭ꯔꯤꯝ, ꯃꯥꯅ ꯄꯥꯏꯔꯤꯕ ꯀ꯭ꯔꯤꯝꯁꯦ, ꯑꯁꯤꯁꯦ ꯃꯍꯤ ꯂꯥꯡꯍꯜꯂꯒ ꯍꯩꯖꯤꯟꯗꯣꯔꯤꯅꯦꯕ꯫ ꯑꯗꯩ ꯋꯥꯏꯠ ꯀ꯭ꯔꯤꯝ ꯁꯖꯥꯏꯅꯕꯒꯤꯗꯨꯁꯨ ꯁꯦꯝ ꯂꯣꯏꯔꯦ꯫ ꯑꯗꯣ ꯑꯩꯈꯣꯏꯒꯤ ꯀ꯭ꯔꯤꯝꯁꯦ ꯑꯁꯤꯒ ꯂꯩꯔꯦ꯫ ꯑꯁꯤꯁꯦ ꯑꯩꯅ ꯍꯧꯖꯤꯛꯇ ꯑꯣꯠꯈꯥꯏꯔꯝꯃꯤꯅꯦ, ꯕꯥꯔ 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 ꯑꯣꯠꯈꯥꯏꯔꯤꯅꯤ꯫ ꯑꯗꯨ ꯍꯦꯛ ꯂꯩꯔꯦ꯫ ꯑꯗꯩ ꯃꯍꯤꯅ ꯁꯤꯒ ꯁꯦꯝꯅ ꯂꯣꯏꯔꯦ꯫ ꯀꯩꯗꯧꯔꯦ? ꯑꯗꯨꯝ ꯁꯪꯒꯅꯨꯁꯦ, ꯁꯣꯝꯗ ꯂꯥꯎ, ꯁꯣꯝꯗ ꯂꯥꯎ꯫ ꯕꯣꯊꯣꯏ ꯅꯪꯁꯨ ꯂꯥꯎ ꯁꯣꯝꯗ, ꯕꯣꯅꯣꯏ ꯅꯪꯁꯨ, ꯅꯣꯏ ꯑꯅꯤꯃꯛ꯫ ꯌꯥꯝ ꯐꯖꯗ꯭ꯔꯥ ꯌꯦꯡꯉꯣ꯫ ꯑꯩꯈꯣꯏꯒꯤ ꯀꯩꯅꯣꯁꯦ, ꯀꯦꯛꯁꯦ ꯑꯣꯏꯔꯦ꯫ ꯍꯧꯖꯤꯛ ꯃꯍꯤꯗ ꯇꯨ ꯉꯁꯥꯏ ꯆꯣꯀ꯭ꯂꯦꯠꯀꯤꯗꯣ ꯍꯥꯞꯆꯟꯗꯣꯔꯕꯅꯤ꯫ ꯀꯪꯁꯤꯟꯒꯗ꯭ꯔꯣ ꯑꯗꯨꯕꯣ? ये खोखला है। ꯀꯪꯒꯗ꯭ꯔꯣ? ꯍꯥ? ꯀꯪꯉꯣꯏ꯫ ꯀꯪꯉꯣꯏ ꯍꯥꯏꯔꯣ? ꯀꯩꯅꯣ ꯅꯪ ꯉꯥꯡꯉꯤꯗꯨꯕꯣ? ꯁꯤ ꯁ꯭ꯇꯥꯏꯜꯅꯤ ꯀꯩꯅꯣ꯫ ꯀꯦꯛꯀꯤ ꯁ꯭ꯇꯥꯏꯜꯔꯣ? ꯌꯥꯝ ꯍꯥꯞꯄꯨꯔꯅꯨ, ꯌꯥꯔꯅꯤ ꯂꯣꯏꯅ꯫ ꯇꯧꯅ ꯑꯗꯨꯃꯥꯏꯅ ꯍꯥꯏꯅꯣꯕ ꯅꯣꯏꯕꯨ? ꯌꯥꯔꯦ ꯄ꯭ꯔꯦꯃꯤꯇꯥ꯫ छी, कितना गंदा है। ꯑꯃ ꯇꯧꯔꯦ ꯑꯩꯈꯣꯏꯁꯦ꯫ ꯃꯍꯤꯁꯦ ꯈꯤꯇꯪꯅꯦ꯫ मैं सबका भविष्य पढ़ सकता हूँ। ꯁꯥꯏꯠ ꯁꯥꯏꯠꯇ ꯇꯥꯍꯟꯁꯤꯕ ꯈꯤꯇꯪ꯫ ꯁꯥꯏꯠ ꯁꯥꯏꯠ ꯇꯥꯍꯟꯁꯤ꯫ ꯇꯥꯔꯦꯅꯦ ꯏꯕꯦꯝꯃ ꯁꯣꯝꯗ ꯁꯥꯏꯠꯇ꯫ ꯌꯦꯡꯉꯣ, ꯐꯖꯔꯦ, ꯐꯖꯔꯦ, ꯐꯖꯔꯦ꯫ ꯋꯥꯎ, ꯋꯥꯎ, ꯋꯥꯎ꯫ ꯐꯖꯔꯦ, ꯕ꯭ꯂꯦ, ꯕ꯭ꯂꯦ, ꯕ꯭ꯂꯦ꯫ ꯋꯥꯎ, ꯋꯥꯎ, ꯋꯥꯎ꯫ ꯑꯩꯈꯣꯏꯒꯤ ꯀꯦꯛꯁꯦ ꯌꯨꯝꯗ ꯁꯦꯝꯖꯕꯅꯤ꯫ ꯌꯥꯝ ꯐꯖꯔꯦ꯫ ꯂꯩꯕꯅ ꯁꯨꯝ ꯑꯁꯤꯒꯗꯤ ꯌꯥꯝꯅ ꯐꯖꯩ꯫ ꯀꯦꯛ ꯑꯗꯨꯃꯥꯏꯅ ꯗꯤꯖꯥꯏꯟ ꯇꯧꯕ ꯌꯥꯔꯦ, ꯌꯥꯔꯦ, ꯄ꯭ꯔꯦꯃꯤꯇꯥ, ꯌꯥꯔꯦ꯫ ꯆꯣꯀ꯭ꯂꯦꯠ ꯀꯦꯛꯅꯦ ꯃꯌꯥꯝ ꯁꯖꯥꯏꯗꯣꯏꯅꯦ꯫ ꯁꯤ ꯀꯃꯥꯏꯅ ꯆꯣꯀ꯭ꯂꯦꯠ ꯀꯦꯛ꯫ ꯆꯣꯀ꯭ꯂꯦꯠꯇ ꯕꯅꯥ ꯍꯨꯋꯥ ꯀꯦꯛ꯫ ꯈꯥꯏꯁꯤ꯫ ꯑꯅꯤꯈꯛꯇꯪꯗꯨꯅ ꯁꯖꯥꯏꯔꯣ? ꯑꯗꯩ ꯁꯤꯁꯦ ꯀ꯭ꯔꯤꯝ ꯍꯥꯞꯄꯣꯏꯗ꯭ꯔꯣ? ꯀ꯭ꯔꯤꯝ ꯍꯥꯞꯄꯣ, ꯀ꯭ꯔꯤꯝ ꯍꯥꯞꯄꯣ꯫ ꯃꯌꯥꯝ ꯑꯉꯧꯕ ꯀ꯭ꯔꯤꯝ ꯑꯃꯨꯛ ꯃꯊꯛꯇ ꯆꯥꯏꯔꯅꯤ꯫ ꯑꯗꯨ ꯀ꯭ꯔꯤꯝꯒꯤ ꯔꯥꯡ꯫ ꯆꯥꯡꯗꯣ ꯌꯦꯡꯍꯜꯂꯣ, ꯎꯗꯦ꯫ ꯐꯥꯛꯇꯣꯛꯎꯗꯅ ꯁꯦ, ꯃꯅꯨꯡ ꯑꯩ ꯊꯥꯗꯗꯣꯏꯅꯦ꯫ ꯐꯥꯛꯇꯣꯛꯀꯦ꯫ ꯊꯥꯗꯒꯅꯨ꯫ ꯕꯦ, ꯆꯆꯥꯅ ꯆꯦꯜꯂꯤ, ꯁꯅꯥ ꯆꯥꯒꯅꯨ꯫ ꯌꯥꯅꯤꯌꯦ, ꯌꯥꯅꯤ, ꯌꯥꯅꯤ, ꯌꯥꯅꯤ꯫ शकल से तो बंदर के दिखता है। ꯌꯥꯅꯤ꯫ ꯉꯥꯏꯈꯣ, ꯕꯦꯝꯃ, ꯂꯥꯛꯑꯦꯀꯣ, ꯂꯥꯕ꯫ ꯂꯥꯛꯑꯦ, ꯂꯥꯛꯑꯦ꯫ ꯍꯟꯗꯧꯅꯦ꯫ ꯌꯦꯡꯒꯦ꯫ ꯂꯥꯛꯑꯦ꯫ सबसे पहले आप लोग लाइक, ꯑꯗ ꯔꯣꯁ ꯃꯌꯥꯝ ꯑꯣꯏꯅ ꯑꯦ ꯁꯤꯕꯨ꯫ ꯏꯁꯃꯥꯏꯜ ꯌꯦꯛꯇꯣꯏꯔꯥ ꯀꯩꯅꯣꯝ ꯇꯧꯔꯤ ꯃꯥꯏꯁꯦ꯫ ꯀꯩꯅꯣ ꯁꯦ? ꯑꯣ, ꯃꯥꯏ ꯔꯣꯁꯅꯤ꯫ ꯋꯥ! ꯀꯔꯤ ꯔꯣꯁꯅꯣ? ये रोज तक तक दिखता है। बस आ गया। ꯌꯥꯔꯦ, ꯌꯥꯔꯦ꯫ ꯀꯩꯅꯣ? हाँ, हाँ, ये रोज है। रोज है। हाँ, हाँ, रोज है, पोती दिखता है। ꯅꯣꯏꯕꯨ ꯉꯥꯡꯒꯅꯨ ꯍꯥꯏꯕ꯫ समझो कि वो जो, ये जो क्रीम का ना, ꯌꯥꯔꯦ, ꯌꯥꯔꯦ, ꯁꯦ꯫ क्रीम का वो जो, ꯌꯥꯍꯜꯂꯁꯤꯀꯣ꯫ ꯌꯥꯍꯜꯂꯁꯦ ꯍꯥꯏꯔꯣ? क्रीम का ये जो चेहरा है ना, ये लगता है किसी का पिछवाड़ा है और उससे पोटी निकल रहा है। छी, छी, छी। ꯑꯗꯣ ꯃꯌꯥꯝ ꯌꯥꯝꯅ ꯐꯖꯅ, ꯍꯥꯏꯗꯤ ꯑꯩꯈꯣꯏ ꯍꯩꯅ ꯁꯦꯝꯕ ꯅꯠꯇꯦ, ꯑꯁꯨꯝ ꯍꯥꯏꯗꯤ ꯌꯨꯝꯗ ꯇ꯭ꯔꯥꯏ ꯇꯧꯕꯅꯤ, ꯌꯦꯡꯒꯦ ꯑꯩꯈꯣꯏ ꯉꯝꯕ꯭ꯔꯥ ꯍꯥꯏꯗꯅ꯫ ꯑꯗꯣ ꯑꯩꯈꯣꯏꯒꯤꯁꯦ ꯀꯩꯁꯨꯝ ꯍꯥꯏꯗꯤ ꯑꯗꯨꯝꯗꯤ ꯌꯥꯔ ꯃꯥꯜꯂꯦ, ꯌꯥꯝꯗꯤ ꯅꯠꯇ꯭ꯔꯒꯁꯨ꯫ ꯑꯗꯨꯝꯗꯤ ꯌꯥꯔꯦ꯫ ꯑꯗꯣ ꯌꯥꯝ ꯐꯖꯔꯦ, ꯑꯝꯇꯪ ꯃꯌꯥꯝꯗ ꯌꯦꯡꯍꯜꯂꯛꯀꯦ ꯐꯖꯅ꯫ ꯂꯥꯏꯠ ꯃꯉꯥꯜꯗ ꯇꯧꯔꯒ꯫ ꯋꯥ, ꯐꯖꯗ꯭ꯔꯥ ꯌꯦꯡꯉꯣ ꯃꯌꯥꯝ꯫ ꯌꯥꯔꯦꯕ ꯆꯣꯀ꯭ꯂꯦꯠꯁꯦ, ꯈꯤꯇꯪ ꯅꯛꯁꯟꯅꯒ ꯌꯦꯡꯍꯜꯂꯛꯀꯦ꯫ ꯄꯨꯔꯥ ꯌꯥꯔꯦ ꯍꯧꯖꯤꯛ ꯀꯛꯑꯁꯤ ꯑꯩꯈꯣꯏ ꯄꯨꯝꯅꯃꯛ ꯄꯨꯜꯂꯒ꯫ ꯃꯌꯥꯝ, ꯑꯩꯈꯣꯏ ꯍꯧꯖꯤꯛ ꯀꯦꯛꯁꯦ ꯀꯛꯑꯒꯦ꯫ ꯑꯩꯈꯣꯏ ꯄꯨꯝꯅꯃꯛ ꯍꯧꯖꯤꯛ ꯐꯝꯃꯦ꯫ ꯑꯗꯣ ꯀꯦꯛꯁꯦ ꯑꯁꯤꯒ ꯂꯩꯔꯦ꯫ इन दोनों का सेम बर्थडे है। ꯑꯗꯣ ꯃꯌꯥꯝꯒꯤꯗꯃꯛꯇ ꯑꯍꯥꯟꯕꯗ happy vlog. Happy birthday with vlog. ꯑꯩꯈꯣꯏ ꯄꯨꯝꯅꯃꯛꯁꯤ ꯊꯥꯡꯁꯤꯅ ꯁꯤ ꯁꯨꯝ ꯄꯥꯏꯔꯦ ꯀꯣ꯫ ये क्रीम है। ꯃꯥ ꯁꯦꯝꯃꯤꯅꯤ, ꯑꯗꯨꯅ ꯃꯥ ꯍꯥꯟꯅ ꯀꯛꯆꯔꯁꯅꯨ꯫ ꯂꯦꯡꯈ꯭ꯔꯦꯍꯦ ꯅꯣꯏꯁꯦ, ꯏꯕꯦꯝꯃ꯫ ꯀꯣ, ꯀꯣ, ꯌꯥꯔꯦ, ꯌꯥꯔꯦ꯫ जाऊंगा। और मैं भी भाग जाऊंगा। ꯑꯗꯣ ꯃꯌꯥꯝ ꯑꯍꯥꯟꯕꯗ ꯀꯛꯑꯒ ꯄꯣꯠꯁꯦ ꯌꯦꯡꯍꯜꯂꯛꯀꯦ ꯃꯌꯥꯝꯗ꯫ ꯑꯗꯣ ꯁꯤꯗ ꯂꯩꯔꯦ ꯃꯌꯥꯝ꯫ ꯑꯩ ꯑꯝꯇ ꯇꯦꯁ ꯇꯧꯔ ꯌꯦꯡꯒꯦ꯫ ꯍꯥꯎꯋꯤ ꯃꯌꯥꯝ꯫ ꯌꯥꯝ ꯍꯥꯎꯋꯤ꯫ ꯍꯣ, ꯑꯃ ꯄꯨꯔꯥ ꯑꯣꯏ꯫ ꯆꯥꯗꯣꯏꯅꯤ ꯆꯥꯔꯣ꯫